ꯀꯣꯝꯂꯥꯁꯦ ꯃꯨꯟꯈꯠꯂꯛꯑꯅꯤ ꯍꯧꯖꯤꯛ꯫ ꯑꯩꯈꯣꯏꯗꯤ ꯗꯨꯔꯒꯥ ꯄꯨꯖꯥ ꯅꯠꯇꯦ, ꯗꯨꯔꯕꯥꯁꯥ ꯑꯃ ꯂꯩ꯫ ꯃꯆꯥꯒꯤ ꯂꯥꯔ ꯆꯥꯕꯗꯣ ꯍꯥꯎꯕ꯭ꯔꯣ? ꯇꯨꯅꯥꯟꯕꯤꯅ ꯁꯦꯠꯇꯣꯔꯛꯄꯁꯤꯗꯤ ꯍꯦꯛꯇ ꯂꯣꯏꯅꯃꯛ ꯅꯥꯟ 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 ꯂꯥꯎꯕꯗꯣ꯫ ꯁꯤꯁꯦ ꯀꯩꯒꯤꯅꯣ ꯍꯥꯏꯔꯛꯑꯣ꯫ ꯑꯣ, ꯏꯀꯥꯏꯕ꯭ꯔꯥ? ꯒꯥꯔꯤ ꯃꯅꯨꯡꯁꯦ ꯈꯪ ꯃꯅꯝꯁꯤꯅ ꯌꯣꯡꯆꯥꯛ ꯃꯅꯝꯅ ꯋꯥꯟꯊ꯫ ꯁꯤ ꯌꯥꯎꯋꯦꯀꯣ, ꯈꯪꯁꯦ꯫ ꯁꯤꯁꯤꯅꯦ, ꯁꯤꯒꯤ ꯈꯪꯁꯦ, ꯁꯤꯒꯤ ꯄꯤꯇꯔ ꯕꯣꯔꯗꯁꯦ, ꯁꯤꯁꯨ ꯈꯔ ꯂꯧꯈ꯭ꯔꯅꯤ꯫ ꯁꯨꯃꯥꯏꯅ ꯌꯣꯝꯃꯦ, ꯃꯣꯏꯒꯤ ꯄꯦꯄꯔ ꯇꯥꯋꯦꯜ ꯈꯤꯇꯪ ꯆꯣꯠꯂꯤ ꯆꯣꯠꯂꯤ ꯇꯧꯍꯜꯂꯒ꯫ ꯀꯔꯤ, ꯍꯦꯟꯅ ꯉꯥꯁꯦ ꯃꯁꯛꯁꯨ ꯐꯖꯔꯦ꯫ ꯑꯩꯒꯤ ꯁꯤꯗꯩꯗ USꯇ ꯅꯨꯡꯁꯤꯕꯤ ꯏꯆꯦ ꯑꯅꯤ ꯑꯃ ꯂꯩꯌꯦ, ꯂꯥꯞꯅ꯫ ꯃꯣꯏꯗ ꯎ ꯃꯣꯔꯣꯛꯁꯦ ꯆꯥꯅꯤꯡꯉꯦ ꯍꯥꯏꯅ ꯊꯥꯕꯤꯒꯦꯅ ꯍꯦꯛꯎꯏꯅꯦ꯫ ꯍꯧꯖꯤꯛ ꯄꯣꯁ ꯑꯣꯐꯤꯁꯇ ꯊꯥꯔꯨꯗꯣꯏꯅꯦ꯫ ꯑꯃꯅ ꯑꯣꯁꯇꯤꯟꯗ ꯊꯥꯗꯣꯏꯅꯦ, ꯑꯃꯅ ꯃꯤꯁꯤꯁꯤꯄꯤꯗ ꯊꯥꯗꯣꯏꯅꯦ꯫ ꯍꯧꯖꯤꯛ ꯍꯧꯒꯠꯂꯒ ꯑꯌꯨꯛꯇ ꯊꯥꯔꯗꯤ ꯍꯌꯦꯡ ꯅꯠꯇ꯭ꯔ ꯍꯪꯆꯤꯠ ꯌꯧꯅꯕ ꯍꯥꯏꯅ ꯊꯥꯕꯤꯒꯦꯅ꯫ ꯁꯨꯃꯥꯏꯅ ꯌꯣꯝꯃꯦ, ꯃꯣꯏꯒꯤ ꯄꯦꯄꯔ ꯇꯥꯋꯦꯜ ꯈꯤꯇꯪ ꯆꯣꯠꯂꯤ ꯆꯣꯠꯂꯤ ꯇꯧꯍꯜꯂꯒ ꯍꯥꯞꯆꯜꯂꯦ꯫ ꯑꯗꯣ ꯁꯤꯁꯦ ꯇꯦꯛꯇꯅꯕꯅꯦꯅ ꯄꯨꯂꯞ ꯍꯥꯞꯆꯜꯂꯦ꯫ ꯍꯧꯖꯤꯛ ꯄꯣꯁ ꯑꯣꯐꯤꯁꯇ ꯆꯠꯂꯒꯦ꯫ ꯁꯤꯒꯤ ꯗꯨꯀꯥꯟꯁꯤꯅꯦ ꯑꯩꯅ ꯍꯦꯛ ꯍꯦꯛ ꯂꯩꯕ ꯂꯥꯛꯏꯁꯦ꯫ ꯀꯩꯅꯣꯒꯤ, ꯃꯅꯤꯄꯨꯔꯒꯤ ꯆꯥꯛ ꯌꯦꯟꯁꯥꯡ ꯃꯥꯟꯅꯕ ꯀꯩꯅꯣ ꯌꯥꯝ ꯌꯥꯎꯋꯦ꯫ ꯁꯤꯗ ꯌꯥꯎꯔꯝꯃꯤꯁꯦ ꯑꯋꯥ ꯐꯗꯤꯒꯣꯝ ꯌꯥꯎꯔꯦ, ꯊꯥꯏ ꯕꯦꯖꯤꯜꯅꯦ, ꯍꯋꯥꯏ ꯀꯩꯅꯣ ꯑꯁꯥꯡꯕꯤꯁꯤꯃ ꯂꯧꯁꯤꯜꯂꯒꯦ꯫ ꯑꯗꯒꯤ ꯁꯤꯗ ꯀꯣꯂꯝꯅꯤ ꯌꯥꯎꯔꯦ꯫ ꯑꯗꯨꯒ ꯀꯩꯅꯣ, ꯀꯔꯤ, ꯇꯦꯅꯧ ꯃꯥꯟꯕꯤ, ꯈꯪ, ꯅꯥꯀꯨꯞꯄꯤ, ꯑꯗꯒꯤ ꯑꯩꯈꯣꯏꯒꯤ ꯃꯩꯇꯩ ꯇꯤꯜꯍꯧ ꯍꯥꯏꯒꯗ꯭ꯔꯥ, ꯃꯅꯤꯄꯨꯔ ꯇꯤꯜꯍꯧ ꯍꯥꯏꯒꯗ꯭ꯔꯥ, ꯑꯗꯒꯤ ꯂꯦꯇꯦꯁ ꯀꯩꯀꯩ ꯌꯥꯎꯔꯦ꯫ ꯁꯤꯅ ꯃꯅꯝ ꯅꯨꯡꯁꯤꯕꯤ ꯐꯗꯤꯒꯣꯝꯁꯨ ꯌꯥꯎꯔꯦ꯫ ꯄꯤꯔꯨꯛ ꯀꯩ ꯀꯩꯅꯣ ꯃꯔꯣꯟꯁꯦ ꯉꯥꯡꯉꯤꯁꯦ ꯒ꯭ꯌꯥꯟ ꯑꯝꯇ ꯇꯥꯗꯦ ꯃꯣꯏ ꯉꯥꯡꯅꯩꯁꯦ꯫ ꯍꯪꯒꯥꯝ ꯃꯆꯥ ꯌꯥꯎꯔꯦ, ꯍꯪꯒꯥꯝ ꯃꯇꯝꯅꯤ꯫ ꯁꯤꯗ ꯆꯦꯡꯀꯨꯞ ꯌꯥꯎꯔꯦ꯫ ꯁꯤꯒꯤ ꯆꯦꯡꯀꯨꯞꯁꯤꯁꯨ ꯍꯥꯎꯕꯅꯤ, ꯁꯤꯁꯨ ꯂꯧꯁꯤꯟꯈꯤꯒꯦ꯫ ꯁꯤꯗꯩꯗ ꯌꯥꯝ ꯂꯤꯐ ꯌꯥꯎꯔꯦ꯫ ꯁꯤꯗꯩꯗ ꯇꯣꯔꯕꯣꯠ, ꯈꯣꯡꯗ꯭ꯔꯨꯝ, ꯑꯋꯥꯊꯕꯤ, ꯑꯗꯩ ꯀꯩꯅꯣ, ꯂꯐꯨ ꯊꯔꯣ, ꯈꯥꯃꯦꯟ ꯃꯈꯜꯁꯦ ꯑꯃꯅ ꯖꯄꯥꯅꯤꯁ ꯑꯦꯒ ꯄ꯭ꯂꯥꯟꯅꯦ, ꯑꯃꯅ ꯅꯣꯔꯃꯦꯜꯗꯨꯅꯦ꯫ ꯁꯤꯅ ꯈꯥꯃꯦꯟ ꯑꯈꯥꯕꯤꯒꯤ ꯇꯥꯏꯞꯅꯤ꯫ ꯁꯤꯗꯩꯗ ꯑꯩꯈꯣꯏꯒꯤ ꯑꯥꯗ ꯃꯇꯨ ꯆꯣꯝꯕꯤ ꯀꯩꯅꯣ, ꯁꯤꯁꯦ ꯌꯥꯝ ꯍꯥꯎꯋꯦ꯫ ꯗꯁꯀꯨꯁꯁꯦ ꯑꯩꯒꯤꯗꯤ ꯃꯇꯨ ꯆꯣꯝꯕꯤꯗꯨ ꯅꯠꯇꯦ, ꯑꯗꯣ ꯂꯧꯁꯜꯂꯦ꯫ ꯅꯥꯇꯣꯟ ꯁꯨꯃꯥꯡꯅ, ꯅꯥꯇꯣꯟ ꯁꯨꯃꯥꯡ ꯎꯗꯦ, ꯑꯗꯣ ꯂꯝꯒꯤ ꯁꯟꯅ ꯃꯆꯤ ꯁꯥꯡꯉꯦꯅ ꯑꯩꯉꯣꯟꯗ ꯍꯧꯕꯗꯨꯗꯤ ꯆꯥꯅꯤꯡꯗꯦ꯫ ꯁꯦꯕꯣꯠ, ꯑꯗꯒꯤ ꯁꯤꯒꯤ, ꯃꯣꯏꯒꯤ ꯁꯤꯒꯤ ꯕꯤꯇꯔ ꯕꯣꯜꯁꯦ, ꯁꯤꯁꯨ ꯈꯔ ꯂꯧꯈ꯭ꯔꯅꯤ꯫ ꯑꯗꯨꯒ ꯑꯃꯨꯛ ꯃꯐꯝ ꯑꯃꯗ ꯑꯃꯨꯛ ꯆꯠꯇꯣꯏꯅꯤ꯫ ꯆꯔꯨ ꯌꯦꯟ ꯌꯥꯝ ꯌꯥꯎꯋꯦ꯫ ꯆꯔꯨ ꯌꯦꯟꯁꯦ ꯃꯈꯜ ꯑꯅꯤꯅꯤ ꯌꯥꯎꯔꯤꯁꯦ꯫ ꯁꯤ ꯃꯈꯜ ꯑꯃꯅꯤ꯫ ꯆꯔꯨ ꯌꯦꯟꯁꯦ ꯑꯌꯥꯏꯕꯒ ꯌꯥꯝ ꯌꯥꯎꯋꯦ ꯑꯗꯣ ꯃꯣꯏꯁꯦ꯫ ꯃꯅꯝꯒꯁꯨ ꯑꯗꯨꯝ ꯅꯨꯡꯁꯤ꯫ ꯀꯩꯅꯣꯗꯤ ꯈꯪꯗ꯭ꯔꯦ꯫ ꯕꯣꯔꯣꯏ꯫ ꯁꯨꯃꯥꯏꯅ ꯀꯩꯅꯣꯁꯦ, ꯖꯦꯛ ꯐ꯭ꯔꯨꯠꯁꯦ ꯊꯩꯕꯣꯡꯁꯦ ꯁꯨꯃꯥꯏꯅ ꯌꯣꯜꯂꯦ꯫ ꯁꯤꯅ $23 ꯄꯤ ꯍꯥꯏ꯫ ꯃꯣꯏꯁꯦ ꯉꯥꯒꯁꯨ ꯌꯣꯜꯂꯦ ꯃꯄꯥꯟꯗ꯫ ꯉꯥꯁꯦ ꯁꯜꯃꯟꯅꯤ, ꯁꯜꯃꯟ ꯃꯀꯣꯛ, ꯁꯜꯃꯟꯒꯤ ꯕꯦꯂꯤꯁ ꯑꯣꯏꯔ ꯃꯥꯜꯂꯦ ꯌꯣꯜꯂꯤꯁꯦ꯫ ꯁꯤꯁꯦ ꯃꯣꯏꯒꯤ ꯀꯣꯀꯣꯃꯦꯂꯟ ꯍꯥꯏꯅ ꯑꯣꯏꯔꯝꯗꯧ ꯃꯥꯜꯂꯦ꯫ ꯁꯤꯁꯨ ꯍꯥꯎꯕꯅꯦ, ꯁꯤꯁꯨ ꯑꯅꯤꯈꯛꯇꯪ ꯂꯧꯁꯤꯟꯒꯦ꯫ ꯂꯩꯕꯗꯣ 41.87 ꯇꯥꯏ ꯗꯣꯂꯔꯁꯦ꯫ ꯗꯣꯂꯔꯁꯦ ꯑꯣꯟꯊꯣꯛꯑꯀꯥꯟꯗꯗꯤ ꯀꯌꯥꯃꯨꯛ ꯇꯥꯗꯣꯏꯅꯣ ꯍꯣꯔꯦꯟ ꯑꯃꯨꯛ ꯌꯦꯡꯉꯒꯦ꯫ ꯑꯣ, ꯁꯤꯗꯤ ꯌꯥꯎꯔꯦ ꯇꯣ, ꯈꯪꯁꯦ꯫ ꯁꯤꯁꯤꯅꯦ, ꯁꯤꯒꯤ ꯈꯪꯁꯦ ꯑꯩꯅ ꯑꯈꯪꯕ ꯑꯃꯗ, ꯅꯧꯅ ꯔꯦꯁꯤꯄꯤ ꯑꯃ ꯇꯧꯕꯗꯅꯦ, ꯌꯦꯔꯨꯝ ꯑꯣꯝꯂꯦꯠ ꯍꯧꯕꯗ ꯍꯥꯞꯄ, ꯅꯥꯀꯨꯞꯄꯤ ꯍꯥꯞꯄꯗꯤ ꯍꯦꯟꯅ ꯍꯥꯎ ꯂꯩꯔꯝꯃꯦ꯫ ꯈꯪꯁꯤꯅ ꯐ꯭ꯔꯣꯖꯟꯗ ꯊꯝꯅꯕ ꯂꯧꯁꯤꯜꯂꯒꯦ꯫ ꯑꯗꯒꯤ ꯃꯣꯏꯁꯤ ꯀꯔꯤ ꯀꯔꯤꯕꯨ ꯌꯥꯎꯔꯤꯒꯦ ꯑꯝꯇ ꯌꯦꯡꯒꯦ꯫ ꯑꯅꯧꯕ ꯄꯦꯛꯁꯦ꯫ ꯑꯣ, ꯁꯤꯒꯤ ꯑꯋꯥ ꯐꯗꯤꯒꯣꯝꯁꯤꯗꯤ ꯑꯗꯨꯝ ꯌꯥꯎꯔꯤꯅꯦ ꯃꯣꯏꯁꯦ, ꯂꯩꯕꯤꯗ꯭ꯔꯕ ꯃꯥꯜꯂꯦ꯫ ꯍꯧꯖꯤꯛꯄꯨꯗꯤ ꯅꯤꯡꯊꯝꯊꯥ ꯆꯪꯉꯛꯑꯕꯅꯤꯅ ꯀꯌꯥ ꯊꯥꯕ ꯌꯥꯔꯔꯣꯏ꯫ ꯀꯣꯕꯤꯒꯨꯝꯕ, ꯍꯪꯒꯥꯝꯒꯨꯝꯕ ꯅꯠꯇꯅ꯫ ꯈꯪꯗ ꯑꯝꯇ ꯂꯧꯔꯨꯈꯤꯒꯦ꯫ ꯃꯣꯔꯣꯛ ꯑꯄꯥꯟꯕꯁꯤꯒ ꯄꯨꯂꯞ ꯁꯨꯃꯥꯏꯅ ꯀꯛꯑꯒ ꯌꯣꯜꯂꯦꯕ꯫ ꯃꯅꯥ, ꯃꯣꯏꯁꯨ ꯁꯤꯒꯤ ꯃꯅꯥꯁꯦ ꯀꯥꯡꯁꯣꯏ ꯆꯥꯕ ꯍꯛꯆꯥꯡ ꯌꯥꯝ ꯐꯩ꯫ ꯃꯣꯔꯣꯛꯀꯤ ꯃꯅꯥꯁꯦ ꯑꯩꯈꯣꯏ ꯃꯅꯤꯄꯨꯔꯗꯗꯤ ꯆꯥꯟꯅꯗꯦ꯫ ꯑꯗꯨ ꯃꯌꯥꯝ ꯆꯥꯕꯤꯌꯨ꯫ ꯄꯥꯝꯃꯨꯏ, ꯂꯪꯊꯣꯛꯀꯅꯨ ꯃꯣꯔꯣꯛ ꯃꯅꯥꯗꯣ꯫ ꯑꯩꯗꯤ ꯅꯣꯡꯃ ꯁꯤꯗ ꯑꯩꯈꯣꯏ ꯃꯥ ꯍꯣꯏ ꯂꯥꯛꯄꯗ ꯄꯤꯖꯩ, ꯑꯗꯣ ꯌꯥꯝꯅ ꯍꯥꯎ ꯂꯩꯔꯝꯃꯦ꯫ ꯎꯁꯣꯏꯁꯦ ꯌꯥꯎꯗꯤ ꯌꯥꯎꯋꯦꯕ, ꯄꯤꯛꯃꯟꯈ꯭ꯔꯦ, ꯇꯥꯡꯅ ꯇꯥꯡꯉꯤꯕ꯫ ꯂꯧꯔꯔꯣꯏ꯫ ꯑꯩꯅ ꯂꯧꯔꯛꯏ ꯃꯌꯥꯝꯁꯦ꯫ ꯉꯥ ꯁꯤꯒꯤ ꯀꯨꯀꯤꯁꯦ ꯁꯦꯝꯃꯒ ꯂꯩꯔꯗꯤ ꯈꯨꯗꯛꯇ ꯑꯗꯨꯝ ꯊꯣꯡꯉ ꯆꯥꯕ ꯇꯧꯋꯦ꯫ ꯑꯗꯒꯤ ꯃꯣꯏ ꯂꯥꯎꯒꯤ ꯁꯣꯁꯦꯁꯅ ꯂꯩꯔꯦ꯫ ꯑꯗꯒꯤ ꯁꯤꯅ ꯂꯦꯃꯟ ꯒ꯭ꯔꯥꯁꯀꯤ ꯃꯣꯏꯒꯤ ꯀꯩꯅꯣ, ꯃꯤꯛꯁ ꯃꯁꯥꯂꯥ꯫ ꯀꯔꯤ ꯀꯔꯤ? ꯇꯦꯟꯅꯧ ꯃꯥꯟꯕꯤ ꯃꯌꯥꯝ ꯉꯥꯛꯇꯅꯤ꯫ ꯐꯖꯔꯦ ꯁꯤꯗꯤ꯫ ꯑꯩꯗꯤ ꯇꯞꯇꯥꯏ ꯂꯩꯁꯤꯜꯂ ꯂꯥꯛꯑꯦ꯫ ꯉꯥꯗꯩ ꯀꯩꯗꯩ ꯂꯩꯔ ꯂꯥꯛꯄꯗ ꯁꯤꯒꯤ ꯕꯤꯜꯁꯤꯅ 134.92 ꯁꯦꯟ, $134, $35 ꯑꯗꯨꯅꯦ꯫ ꯃꯤꯍꯨꯟꯒꯁꯦ ꯁ꯭ꯋꯥꯏ ꯁ꯭ꯋꯥꯏ ꯂꯥꯎꯔꯦꯗ ꯃꯥꯏ ꯀꯩꯅꯣꯁꯦ꯫ ꯌꯦꯁ꯫ ꯄꯣꯊꯥꯕ ꯍꯧꯖꯤꯛ ꯑꯉꯥꯡ ꯁ꯭ꯀꯨꯜ ꯂꯧꯕ ꯇꯥꯏꯃꯤꯡ ꯌꯧꯔꯦ꯫ ꯁ꯭ꯀꯨꯜ ꯂꯧꯕꯤꯔꯨꯈꯤꯒꯦ꯫ ꯃꯣꯏꯒꯤ ꯄꯣꯁ ꯑꯣꯐꯤꯁ ꯌꯦꯡꯉꯨ꯫ ꯁꯨꯃꯥꯏꯅ ꯌꯥꯝ, ꯃꯤꯁꯨ ꯌꯥꯝ ꯌꯥꯝꯗꯦ ꯉꯁꯤꯁꯦ꯫ ꯑꯩꯅ ꯃꯥꯏ ꯃꯥꯏꯒꯤ ꯂꯣꯏꯅ ꯄꯤꯛꯑꯞꯇꯒꯤ ꯀꯩꯗꯒꯤ ꯂꯣꯏꯅ ꯊꯝꯃꯦ ꯁꯨꯃꯥꯏꯅ꯫ ꯍꯧꯖꯤꯛꯁꯦ ꯊꯥꯔꯝꯃꯦ, ꯀꯩꯅꯣ, ꯄꯣꯁ ꯑꯣꯐꯤꯁꯇ꯫ ꯁꯤ ꯄꯣꯁ ꯑꯣꯐꯤꯁꯇ ꯊꯥꯔꯝꯃꯦ꯫ ꯑꯗꯣ ꯃꯟꯗꯦꯗ ꯌꯧꯅꯤ ꯍꯥꯏ꯫ ꯈꯪꯗꯦ, ꯎ ꯃꯣꯔꯣꯛꯇꯣ ꯀꯃꯥꯏꯅ ꯇꯧꯗꯣꯏꯅꯣ꯫ ꯑꯥꯏ ꯍꯣꯞ ꯎ ꯃꯣꯔꯣꯛꯇꯣ ꯐꯖꯅ ꯌꯧꯕꯅ꯫ ꯑꯗꯨꯅꯦ ꯉꯁꯤꯒꯤ ꯑꯩꯅ ꯗꯨꯀꯥꯟꯁꯦ ꯑꯍꯨꯝ ꯃꯔꯤ ꯁꯨꯔꯦ ꯆꯠꯂꯨꯏꯁꯦ꯫ ꯑꯗꯩ ꯍꯧꯖꯤꯛ ꯄꯣꯁ ꯑꯣꯐꯤꯁꯇ ꯊꯥꯔꯝꯕꯁꯦ ꯃꯊꯪꯗꯗꯤ ꯈꯪꯉꯅꯤ꯫ ꯍꯥꯏꯗꯤ ꯄꯣꯠ ꯀꯃꯥꯏꯅ ꯊꯥꯒꯅꯤ, ꯍꯥꯏꯗꯤ ꯃꯊꯪꯗ ꯐ꯭ꯔꯦꯁ ꯏꯆꯦꯁꯤꯡꯁꯤꯅ ꯄꯥꯝꯕꯁꯨ ꯑꯣꯏꯅ ꯑꯗꯨꯝ ꯊꯥꯕꯤꯕ ꯌꯥꯔꯦ꯫ ꯑꯗꯣ ꯍꯧꯖꯤꯛ ꯑꯉꯥꯡ ꯂꯧꯕ ꯇꯥꯏꯃꯤꯡ ꯌꯧꯔꯦ꯫ ꯑꯉꯥꯡ ꯑꯃꯨꯛ ꯂꯧꯔꯨꯔꯅꯤ꯫ ꯑꯗꯨ ꯂꯣꯏꯔꯒ ꯊꯧꯅꯥꯅ ꯑꯩꯒ ꯂꯟꯆ ꯗꯦꯠ ꯆꯠꯀꯅꯦꯅ ꯑꯃꯨꯛ ꯇꯧ ꯂꯩꯔꯦ꯫ ꯑꯗꯣ ꯂꯟꯆ ꯗꯦꯠꯁꯦ ꯑꯃꯨꯛ ꯇꯧꯗꯗꯤ ꯌꯥꯔꯔꯣꯏ꯫ ꯑꯗꯨꯅ ꯑꯃꯨꯛ ꯂꯟꯆ ꯗꯦꯠ ꯑꯃꯨꯛ ꯇꯧꯕꯒꯤ ꯆꯠꯂꯨꯈꯤꯒꯦ꯫ ꯑꯗꯨꯒ ꯊꯥꯡꯖꯤꯒꯤ ꯉꯥꯒ, ꯊꯥꯡꯖꯤ ꯁꯦꯝꯒꯦ, ꯊꯥꯡꯖꯤꯒꯤ ꯉꯥꯒ ꯂꯩꯔꯨꯈꯤꯒꯦ꯫ ꯒꯥꯔꯤ ꯃꯅꯨꯡꯁꯦ ꯈꯪ ꯃꯅꯝꯁꯤꯅ ꯌꯣꯡꯆꯥꯛ ꯃꯅꯝꯅ ꯋꯥꯟꯊꯗꯣꯔꯦ ꯑꯩ꯫ ꯑꯝꯇ ꯑꯁ ꯈꯔ ꯊꯨꯅ ꯑꯝꯇ ꯑꯉꯥꯡ ꯄꯤꯛ ꯑꯞ ꯇꯧꯔ ꯌꯨꯝꯗ ꯍꯥꯞꯆꯜꯂꯨꯗꯗꯤ ꯑꯩ ꯋꯥꯟꯊ ꯁꯤꯔꯅꯤ꯫ ꯁꯤꯅ ꯔꯥꯎꯟ ꯑꯃꯃꯨꯛ ꯐ꯭ꯔꯣꯖꯟꯒꯤ ꯍꯦꯛꯑꯦ꯫ ꯆꯥꯝꯊꯣꯛꯀꯦ꯫ ꯐ꯭ꯔꯣꯖꯟ ꯇꯧꯊꯣꯛꯇꯗꯤ ꯂꯣꯏ ꯄꯠꯈꯤ ꯇꯥꯔꯦꯅ꯫ ꯁꯤ ꯆꯥꯝꯊꯣꯛꯑꯒ ꯑꯃꯨꯛ ꯐ꯭ꯔꯣꯖꯟ ꯇꯧꯈ꯭ꯔꯅꯤ꯫ ꯁꯤꯅ ꯔꯥꯎꯟ ꯑꯃꯅꯤ꯫ ꯃꯆꯨꯒꯁꯦ ꯈꯨꯐꯖꯁꯦ ꯌꯦꯡꯉꯨ꯫ ꯂꯪꯇ꯭ꯔꯤꯛꯀ ꯂꯪꯉꯒ꯫ ꯃꯃꯥ ꯕꯕꯥ, ꯃꯃꯥ ꯕꯕꯥꯒꯅ ꯊꯥꯕꯤꯔꯝꯕ ꯂꯐꯨꯗꯨꯅꯦ ꯌꯦꯡꯉꯨ꯫ ꯂꯐꯣꯏ ꯄꯥꯟꯗꯣꯔꯦ꯫ ꯌꯥꯝ ꯅꯨꯡꯁꯤꯕ ꯋꯥꯅꯦ ꯌꯦꯡꯉꯨ, ꯁꯪꯇ꯭ꯔꯤꯛꯀ ꯁꯪꯉꯒ ꯂꯐꯣꯏ ꯄꯥꯟꯗꯣꯏ ꯇꯧꯔꯤ꯫ ꯁꯤ ꯄꯥꯝꯕꯤꯁꯦ, ꯁꯤꯒꯤ ꯃꯆꯥ ꯃꯌꯥꯝꯁꯦ ꯐꯅꯌꯥꯝꯁꯨ ꯂꯦꯜꯂ ꯂꯦꯜꯂ ꯆꯥꯔꯦ, ꯐꯅꯌꯥꯝꯁꯨ ꯆꯥꯎꯈꯠꯂꯛꯏ꯫ ꯉꯀ꯭ꯔꯥꯅꯦ ꯊꯣꯡꯉꯤꯁꯦ, ꯀꯦꯖꯤ 3ꯃꯨꯛ ꯇꯥꯏ꯫ ꯂꯥꯏꯚꯇꯣ ꯈꯨꯗꯛꯇ ꯁꯦꯝꯍꯜꯂꯛꯑꯒ ꯁꯤ ꯁꯣꯏꯕꯨꯝꯒ ꯇꯧꯔ ꯊꯣꯡꯗꯣꯏꯅꯤ꯫ ꯉꯥꯁꯦ ꯃꯁꯛꯁꯨ ꯐꯖꯔꯦ, ꯍꯥꯎꯕ ꯍꯥꯎꯇꯕꯗꯨꯅ ꯏꯃꯣꯏꯅꯨ ꯏꯃꯥ ꯏꯕꯦꯝꯃꯅ ꯇꯝꯕꯤꯕ ꯍꯥꯏꯇꯥꯔꯦ꯫ ꯀꯛꯎꯔꯕꯅꯤ, ꯆꯥꯝꯊꯣꯛꯑꯦ꯫ ꯍꯣꯔꯦꯟ ꯂꯥꯗꯒ ꯊꯥꯔꯒ ꯆꯥꯕꯤꯗꯣ ꯇꯧꯊꯔꯒꯦꯅ꯫ ꯉꯥ ꯊꯣꯡꯕꯁꯦ ꯂꯣꯏꯕꯤꯔꯦ꯫ ꯑꯗꯣ ꯁꯤꯒꯤ ꯀꯩꯅꯣꯁꯦ, ꯉꯀ꯭ꯔꯥꯁꯦ ꯌꯥꯝ ꯆꯥꯎꯕꯒꯤꯕꯀꯣ, ꯐꯅ ꯀꯨꯏꯅ ꯆꯪꯉꯦ ꯃꯥꯒꯤ ꯃꯇꯣꯡꯁꯦ ꯑꯩꯅ ꯇꯣꯉꯥꯟ ꯇꯣꯉꯥꯟꯅ ꯇꯥꯅꯕ ꯍꯣꯠꯅꯕꯗ꯫ ꯑꯗꯣ ꯇꯣꯏꯗꯤ ꯇꯣꯏꯗꯕꯩꯗꯤ ꯅꯨꯡꯉꯥꯏꯔꯦ꯫ ꯁꯤ ꯑꯩꯅ ꯉꯥꯁꯤꯃ ꯇꯧꯔꯦ꯫ ꯏꯃꯥ ꯏꯄꯦꯝꯃ ꯅꯨꯡꯁꯤꯅꯔꯦꯗꯀꯣ꯫ ꯅꯨꯡꯁꯤꯅꯈꯤꯕꯁꯤꯅ꯫ ꯑꯊꯧꯕ ꯅꯪ ꯉꯁꯤ, ꯑꯁ, ꯒ꯭ꯔꯦꯁꯤ, ꯒ꯭ꯔꯦꯁꯤ, ꯉꯥꯏꯈꯣꯅꯦ, ꯅꯪ ꯁꯅꯥꯗꯣ ꯑꯝꯇ ꯌꯦꯡꯒꯦ, ꯌꯥꯝ ꯐꯖꯩꯌꯦ꯫ ꯀꯅꯥ ꯂꯩꯕꯤꯅꯣ? ꯍꯥ? Who bought this? Mommy? Nice. ꯁꯤꯅ ꯑꯃꯨꯛ ꯁꯨꯖꯟꯈꯔꯦ ꯍꯔꯥꯎꯕꯗ꯫ ꯀꯞꯄꯅꯨꯗ꯫ ꯃꯁꯤ ꯄꯨꯖꯥꯔꯤꯅꯤ ꯍꯥꯏꯔꯒ ꯑꯩꯅ ꯄꯨꯡ ꯇꯥꯏꯃꯤꯡꯁꯦ ꯃꯩꯇꯩꯒꯤ ꯄꯨꯡꯗ ꯂꯥꯛꯏꯁꯦ ꯀꯩꯒꯤꯅꯣ ꯍꯥꯏꯔꯛꯑꯣ꯫ ꯑꯣ, ꯏꯀꯥꯏꯕ꯭ꯔꯥ? ꯑꯁ, ꯑꯩꯈꯣꯏ ꯄꯨꯖꯥꯔꯤꯁꯦ꯫ ꯑꯩꯅ ꯇꯥꯃꯣ ꯍꯣꯏꯗ ꯂꯥꯛꯑꯒ ꯅꯣꯡ ꯕꯥꯔꯕꯤꯀ꯭ꯌꯨ ꯇꯧꯒꯦ ꯍꯥꯏꯔ ꯃꯩꯇꯥꯟꯁꯦ ꯊꯤꯟꯗꯣꯔꯛꯑꯦ ꯍꯥꯏꯕꯅꯦꯃꯦ꯫ ꯂꯥꯛꯑꯦ, ꯑꯩ ꯏꯆꯦ ꯂꯥꯛꯑꯦ꯫ ꯍꯥꯏ, ꯍꯥꯏ, ꯇꯥꯃꯣ꯫ Hi, Aditi. I like your shirt. Thank you. I'm, yeah, ready for Halloween. Hi. Hello. ꯅꯠꯇꯦ꯫ ꯅꯠꯇꯦꯕ, ꯑꯩ ꯍꯥꯏꯒꯦꯕ, ꯇꯨꯅꯥꯟꯕꯤꯅ ꯁꯨꯅꯥꯟꯕꯤꯅ ꯁꯦꯠꯇꯣꯔꯛꯄꯁꯤꯗꯤ ꯍꯦꯛꯇ ꯂꯣꯏꯅꯃꯛ ꯅꯥꯟ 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 ꯂꯥꯎꯕꯗꯣ꯫ ꯆꯪꯉꯛꯀꯅꯨ꯫ ꯒ꯭ꯔꯦꯁꯤꯒꯤ ꯀꯩꯅꯣꯁꯦ ꯑꯝꯇ ꯌꯦꯡꯉꯣ, ꯃꯤ ꯊꯦꯠꯂꯤꯕ ꯁꯝ ꯃꯌꯥꯝꯁꯦ ꯑꯝꯇ ꯌꯦꯡꯉꯣꯕ꯫ ꯁꯤ ꯌꯦꯡꯉꯔꯦ, ꯁꯤ ꯌꯦꯡꯉꯔꯦ꯫ ꯆꯠꯂꯣ, ꯆꯠꯂꯣ, ꯆꯦꯜꯂꯣ, ꯆꯦꯜꯂꯣ꯫ ꯄꯥꯎꯀ꯭ꯔꯥ ꯅꯍꯥꯟꯈꯩ ꯄꯥꯎꯀ꯭ꯔꯥꯒ ꯃꯥꯟꯅꯔꯣꯏ꯫ ꯉꯁꯤꯒꯤ ꯁꯥꯕꯒꯤ꯫ ꯉꯁꯤꯒꯤꯅ ꯗꯨꯔꯒꯥ ꯄꯨꯖꯥꯒꯤ ꯄꯥꯎꯀ꯭ꯔꯥ ꯁ꯭ꯇꯥꯏꯜꯅꯤ꯫ ꯗꯨꯔꯒꯥ ꯄꯨꯖꯥꯒꯤ? ꯌꯦꯡꯉꯣ, ꯅꯍꯥꯟꯈꯩ ꯃꯥꯟꯅꯔꯝꯃꯣꯏꯅꯦ꯫ ꯌꯦꯡꯉꯣ, ꯀꯨꯏꯅ ꯗꯨꯔꯒꯥ ꯄꯨꯖꯥ ꯁ꯭ꯇꯥꯏꯜ ꯉꯁꯤꯗꯤ꯫ ꯄꯨꯔꯥ꯫ ꯑꯅꯤꯗꯨꯝ ꯍꯥꯠꯇꯣꯛꯀꯦꯁꯦ ꯏꯆꯦꯒꯤ꯫ ꯃꯥꯟꯅꯗꯕ꯭ꯔꯥ ꯅꯍꯥꯟꯈꯩꯅ? ꯇꯜꯂꯦ ꯃꯥ ꯌꯥꯝꯅ, ꯃꯥ ꯌꯥꯝ꯫ ꯑꯩꯗꯤ ꯂꯨ ꯌꯥꯝ ꯅꯥꯟꯕ ꯃꯤꯁꯦ ꯍꯩꯅꯗꯦ꯫ ꯍꯩꯅꯗꯕ꯭ꯔꯥ? ꯂꯨ ꯅꯥꯟꯕ ꯃꯤꯁꯦ ꯍꯩꯅꯗꯦ꯫ ꯑꯩ ꯁꯣꯄꯤꯡꯒ ꯆꯠꯂꯨꯔ ꯂꯥꯛꯑꯕꯅꯦ꯫ ꯁꯣꯄꯤꯡ ꯆꯠꯂ ꯂꯥꯛꯏꯅꯦ꯫ ꯐꯖꯔꯗꯤ ꯅꯪꯁꯨ꯫ ꯁꯤꯗ ꯁꯨꯛ ꯌꯥꯝ ꯐꯖꯔꯗꯤ꯫ ꯁꯤꯅ ꯀꯩꯅꯣ? ꯁꯤ ꯀꯩꯅꯣ? ꯁꯤ ꯀꯩꯅꯣ? ꯁꯤ ꯀꯩꯅꯣ? ꯁꯤ ꯍꯥꯞꯄꯛꯎꯔꯣ? ꯁꯤ ꯀꯩꯅꯣ? ꯁꯤꯁꯤꯅꯅꯦ, ꯀꯕꯨꯂꯤ ꯆꯅꯥꯒꯅꯦ, ꯁꯣꯌꯥ ꯆꯪꯁꯀ ꯇꯥꯃꯣꯒꯤ꯫ ꯁꯤꯅ ꯁꯤꯡꯖꯨꯁꯤꯅ ꯁꯣꯅꯤꯌꯥꯒꯤ꯫ ꯍꯥꯎ? ꯃꯥꯒꯤ ꯀꯨꯏꯅ ꯀꯦꯊꯣꯔꯛꯄ ꯌꯦꯡꯗ ꯇꯧꯏꯅꯦ꯫ ꯁꯤ ꯃꯥꯒꯤ ꯂꯣꯅꯦꯁꯦ꯫ ꯂꯣꯔꯁꯦ? ꯁꯤꯅ ꯌꯦꯡꯉꯣ, ꯅꯣꯏ ꯈꯪꯗꯦ ꯄꯥꯝꯒꯗ꯭ꯔꯥ? ꯀꯩꯅꯣ? ꯊꯥꯡꯖꯤꯡꯅꯦ꯫ ꯑꯁꯤꯕꯨ ꯄꯥꯝꯒꯗ꯭ꯔꯥ? ꯏꯕꯦꯝꯃ, ꯇꯤꯐꯤꯟꯗ ꯈꯔ ꯍꯥꯟꯅ ꯍꯥꯞꯄ ꯐ꯭ꯔꯤꯖꯇ ꯊꯝꯖꯔꯝꯒꯦ ꯍꯌꯦꯡꯒꯤ꯫ ꯊꯥꯡꯖꯤꯡꯅꯦ, ꯁꯦꯕꯣꯠꯅꯦ, ꯌꯦꯟꯗꯦꯝꯅꯦ, ꯑꯗꯨꯒ ꯀꯩꯅꯣꯒ, ꯇꯦꯅꯧꯃꯟꯕꯤꯒ꯫ ꯑꯁ, ꯅꯪꯁꯦ ꯆꯨꯆꯨ ꯂꯥꯡꯕꯒꯤ ꯋꯥꯈꯜꯅꯤ ꯈꯜꯂ ꯆꯨꯆꯨ ꯂꯥꯡꯕꯩꯗꯣ ꯎꯄꯥꯏ ꯂꯩꯇꯦ꯫ ꯑꯝꯇ ꯊꯥꯎꯗꯅ, ꯏꯕꯦꯝꯃ, ꯐꯥꯔꯃꯔ꯫ ꯆꯨꯆꯨ ꯂꯥꯡꯕꯩ ꯊꯥꯎ꯫ ꯆꯨꯆꯨ ꯂꯥꯡꯕꯩ ꯊꯥꯕꯤꯌꯣ, ꯄ꯭ꯂꯤꯖ꯫ ꯀꯗꯥꯏꯗꯒꯤ ꯃꯔꯨ ꯂꯧ ꯊꯥꯕꯅꯣ? ꯑꯩ ꯗꯁꯥ ꯎꯄꯥꯏ ꯇꯧꯔ ꯂꯧꯔꯛꯑꯒꯦ꯫ ꯀꯩꯅꯣ ꯂꯩ ꯑꯩꯉꯣꯟꯗ, ꯃꯨꯛꯊ꯭ꯔꯨꯕꯤ ꯃꯔꯨ ꯊꯥꯔꯣ, ꯄꯤꯔꯛꯀꯦ꯫ ꯁꯤꯅ ꯍꯣꯔꯦꯟ ꯁꯝꯕꯔ ꯑꯩꯅꯅꯦ, ꯔꯤꯀ꯭ꯋꯦꯁꯅꯦ꯫ ꯇꯥꯃꯣꯅ ꯊꯣꯡꯉꯛꯏꯅꯦꯌꯦ꯫ ꯑꯁ, ꯄꯨꯖꯥꯔꯤ ꯑꯐꯥꯎꯕꯅꯦ꯫ ꯇꯥꯃꯣꯅ ꯊꯣꯡꯉꯛꯏꯕ? ꯇꯥꯃꯣ ꯕꯤꯁꯅꯨ ꯊꯣꯡꯉꯛꯏꯅꯦ꯫ ꯀꯩꯅꯣ, ꯅꯪ ꯉꯁꯤ ꯃꯊꯦꯜ ꯃꯌꯥꯝꯁꯤ ꯀꯃꯥꯏꯅ ꯇꯧꯅꯤ? ꯉꯥꯁꯦ꯫ ꯑꯁ, ꯉꯥꯁꯦ꯫ ꯑꯩꯅ ꯍꯥꯏꯕ, ꯀꯦꯠ ꯐꯤꯁꯀ ꯕꯦꯝꯕꯨ ꯁꯨꯠꯀꯅꯦ ꯍꯥꯏꯕ꯫ ꯑꯁ, ꯑꯩ ꯐꯖꯅ ꯕꯣꯔꯥ ꯁꯥꯒꯥꯏꯔꯅꯤ꯫ ꯉꯥꯁꯦ ꯀꯦꯖꯤ 5 ꯇꯥꯏꯌꯦꯕ ꯁꯤ ꯉꯥꯁꯦ꯫ ꯑꯣꯜꯃꯣꯁ 600 ꯄꯥꯎꯟ ꯉꯥꯅꯦꯕ꯫ ꯀꯦꯖꯤ ꯇꯥꯔꯗꯤ ꯀꯦꯖꯤ 4ꯃꯨꯛ ꯑꯣꯏꯗꯧꯕ꯫ 4, 4꯫ 4ꯃꯨꯛ ꯑꯣꯏꯔꯛꯇꯣꯏꯅꯦ꯫ ꯂꯥꯗ ꯆꯥꯗꯣꯏꯔꯣ? ꯂꯥꯗ ꯆꯥꯁꯦꯅ ꯇꯧꯔꯤꯅꯦ꯫ ꯍꯣꯏ, ꯃꯌꯥꯝ ꯂꯣꯏꯔꯦꯗꯅ ꯉꯁꯤꯗꯤ꯫ ꯍꯣꯔꯦꯟ ꯂꯥꯗ ꯇꯧꯔꯦꯗꯅ ꯁꯨꯃꯥꯏꯅ꯫ ꯂꯥꯒꯁꯦ ꯍꯦꯛꯇꯠꯂꯨꯔꯕꯅꯦ ꯍꯦꯛꯇ꯫ ꯑꯁ꯫ ꯑꯗꯨꯒ ꯆꯥꯝꯊꯣꯛꯑ ꯊꯝꯃꯕꯅꯦ, ꯍꯣꯔꯦꯟ ꯂꯥ ꯍꯥꯞꯄ꯫ ꯏꯃꯥ ꯏꯕꯦꯝꯃ, ꯏꯃꯥ ꯏꯕꯦꯝꯃ, ꯅꯪꯒꯤ ꯉꯥ ꯃꯅꯝ ꯁꯣꯏꯕꯨꯝꯁꯤꯒꯕꯀꯣ, ꯑꯁ, ꯂꯣꯏꯔꯦ, ꯂꯣꯏꯔꯦ꯫ ꯁꯤ ꯇꯧꯔꯦ꯫ ꯌꯥꯝꯅꯗꯤ ꯇꯧꯕ ꯉꯝꯖꯗ꯭ꯔꯦ꯫ ꯁꯤ ꯌꯥꯝꯗ꯭ꯔꯕ? ꯌꯥꯝꯕ ꯅꯨꯃꯤꯠꯇꯣ ꯑꯃꯨꯛ ꯌꯥꯝ ꯊꯨꯅ ꯑꯃꯨꯛ ꯇꯧꯔꯁꯤ꯫ ꯁꯣꯅꯤꯌꯥ, ꯃꯥꯏꯁꯦ ꯌꯥꯝꯗ꯭ꯔꯕꯅꯦ ꯉꯁꯤ ꯃꯊꯦꯜꯁꯦ꯫ ꯀꯩꯁꯨ ꯀꯥꯏꯗꯦ, ꯌꯥꯝꯕ ꯅꯨꯃꯤꯠꯇ ꯑꯃꯨꯛ ꯀꯧꯕꯤꯔꯛꯑꯣ ꯍꯥꯏꯕ꯫ ꯉꯁꯤ ꯌꯥꯝꯗꯦ꯫ ꯏꯆꯦꯅꯤꯅ ꯀꯩꯅꯣ ꯂꯥꯛꯇꯣꯏꯁꯤꯗꯤ꯫ ꯀꯅꯥ? ꯄꯨꯖꯥꯔꯤ, ꯀꯩꯅꯣ, ꯌꯦꯟꯒꯤ꯫ ꯀꯅꯥꯅꯣ? ꯑꯣ꯫ ꯌꯦꯟꯒꯤ ꯄꯨꯖꯥꯔꯤ꯫ ꯃꯥꯅ ꯉꯁꯤ ꯃꯊꯦꯜꯁꯦ ꯌꯥꯝꯗ꯭ꯔꯕꯅꯦ, ꯋꯥꯔꯧ ꯍꯥꯏꯕꯗꯤ ꯌꯥꯝꯗ꯭ꯔꯕꯅꯦ ꯍꯥꯏꯕ, ꯌꯥꯝ ꯉꯝꯗ꯭ꯔꯦ ꯍꯥꯏꯕ꯫ ꯌꯥꯝꯕ ꯅꯨꯃꯤꯠꯇ ꯑꯃꯨꯛ ꯀꯧꯕꯤꯔꯛꯑꯣ꯫ ꯑꯩꯈꯣꯏꯗꯤ ꯂꯥꯛꯀꯦ꯫ ꯀꯩꯗꯧꯔꯒꯦ ꯊꯧꯅꯥ? ꯑꯩ ꯍꯥꯡꯕꯤꯒꯦ ꯂꯥꯛꯑꯣ꯫ ꯇꯞꯁꯤ ꯂꯥꯛꯑꯣ꯫ ꯕꯥꯇꯣꯟ ꯇꯧꯔꯒ ꯂꯥꯛꯇꯕ꯫ ꯑꯩ ꯍꯥꯡꯒꯦ ꯂꯥꯛꯑꯣ꯫ ꯃꯊꯦꯜ ꯌꯥꯝꯃꯀꯥꯟꯗ ꯑꯃꯨꯛ꯫ ꯑꯩ ꯍꯥꯡꯒꯦ, ꯁꯤꯗ ꯂꯥꯛꯑꯁꯨ ꯌꯥꯗꯦ, ꯃꯃꯥꯁꯤꯗ ꯍꯥꯡꯉꯣ꯫ ꯑꯩꯅ ꯍꯥꯏꯕ, ꯅꯪꯅ ꯕꯥꯇꯣꯟ ꯇꯧꯔꯗꯤ ꯑꯩꯈꯣꯏ ꯑꯗꯨꯝ ꯂꯥꯛꯀꯅꯤ꯫ ꯂꯥꯛꯀꯅꯤ꯫ ꯃꯤ ꯆꯥ ꯌꯥꯝ ꯀꯧꯕꯦꯝꯃ, ꯂꯛꯁꯃꯤ ꯖꯣꯔꯣ ꯖꯣꯔꯣ ꯆꯦꯟꯕꯅꯤꯀꯣ꯫ ꯑꯩ ꯍꯧꯔꯕꯅꯦ ꯑꯩꯈꯣꯏꯗꯤ꯫ ꯍꯧꯔꯦ, ꯍꯧꯔꯦ, ꯍꯧꯔꯦ꯫ ꯍꯩꯅꯧꯁꯤꯒ ꯍꯧꯔꯕꯅꯦ꯫ ꯌꯥꯝ ꯐꯖ ꯋꯥꯅꯦ꯫ ꯑꯩꯅ ꯈꯜꯂꯤꯅꯦ꯫ ꯄꯨꯂꯞ ꯄꯨꯂꯞ ꯇꯧꯔ ꯂꯩꯃꯤꯟꯅꯩꯔꯣ? ꯑꯁꯤ ꯅꯨꯄꯥꯁꯤꯅꯀꯣ ꯀꯩꯅꯣꯁꯦ, ꯃꯅꯥ ꯂꯧꯅꯤꯡꯕꯁꯦ꯫ ꯃꯥ ꯍꯥꯏꯕꯗꯨꯒ ꯃꯥ ꯈꯜꯂꯤꯅꯦ ꯁꯤꯕꯨ꯫ ꯑꯕꯤꯁꯦꯛꯅ ꯈꯜꯂꯤꯕ꯫ ꯁꯣꯅꯤꯌꯥꯅ ꯈꯪꯉꯝꯒꯅꯤ꯫ ꯑꯩ ꯊꯥꯖꯩ, ꯑꯩ ꯊꯥꯖꯩ꯫ ꯅꯪ ꯊꯥꯖꯩꯌꯦ? ꯃꯁꯥꯒꯤ ꯃꯣꯖꯥ ꯐꯥꯎ ꯂꯩꯇꯕ ꯅꯪꯅ ꯂꯣꯏ ꯂꯩꯖꯩꯅꯦꯕ꯫ ꯐ꯭ꯂꯥꯋꯔ ꯈꯨꯠꯁꯥꯁꯤꯗ ꯅꯨꯄꯤꯅ ꯂꯩ, ꯅꯨꯄꯥꯅ ꯂꯩ꯫ ꯑꯗꯨ ꯈꯪꯕ꯭ꯔꯥ? ꯃꯥꯒꯤ ꯂꯤꯞꯁꯦ꯫ ꯃꯥ ꯑꯗꯣ ꯑꯩꯈꯣꯏꯗ ꯍꯥꯏꯔꯛꯇꯦꯕ, ꯃꯃꯥꯏ ꯅꯪ ꯁꯤꯗ꯫ ꯅꯠꯇꯦ, ꯐꯨꯔꯤꯠꯁꯦ ꯑꯣꯟꯅꯔꯤꯅꯦꯕ꯫ ꯁꯤꯅ ꯃꯥꯒꯤꯅꯦꯕ, ꯁꯤꯅ ꯑꯩꯒꯤꯅꯦꯕ꯫ ꯑꯄꯤꯛꯄꯁꯤꯅ ꯃꯥꯅ ꯂꯤꯠꯁꯟꯈꯔꯦ, ꯑꯆꯧꯕꯁꯤꯅ ꯑꯩꯉꯣꯟꯗ ꯄꯤꯁꯜꯂꯛꯑꯦꯕ꯫ ꯑꯗꯣ ꯃꯥꯅ ꯍꯥꯟꯅ ꯂꯤꯠꯂ ꯆꯠꯈ꯭ꯔꯕꯅꯤ꯫ ꯃꯅꯤꯡꯒꯁꯦ ꯌꯦꯡꯉꯣ ꯅꯪꯒꯤꯁꯦ꯫ ꯄꯨꯖꯥꯔꯤ ꯁꯤ ꯂꯩꯔꯦ ꯇꯨ, ꯄꯨꯖꯥꯔꯤ꯫ ꯆꯨꯝꯅꯒꯤ ꯚꯦꯖꯤꯇꯦꯕꯜ ꯑꯣꯏꯜ ꯊꯣꯡꯕ ꯑꯃ ꯂꯩꯗꯥꯏꯅꯦ? ꯑꯗꯨꯗ ꯑꯗꯨꯝ ꯃꯅꯝ ꯂꯥꯛꯄꯅꯦ ꯑꯗꯨꯝ꯫ ꯑꯗꯨ ꯃꯅꯝ ꯂꯥꯛꯑꯦ꯫ ꯀꯩ ꯃꯅꯝꯅꯣ ꯂꯥꯛꯑꯦ ꯍꯥꯏꯁꯤꯕꯣ? ꯐꯗꯤꯒꯣꯝ ꯃꯔꯨ꯫ ꯑꯣ, ꯃꯈꯣꯛꯇꯣ꯫ ꯉꯁꯤ ꯑꯍꯥꯟꯕ ꯎꯔꯤꯁꯤꯅꯦ ꯑꯗꯣ꯫ ꯉꯁꯤ ꯈꯪꯍꯧꯔꯣ, ꯃꯨꯟꯅ ꯌꯦꯡꯍꯧꯔꯣ꯫ ꯃꯨꯟꯅ ꯌꯦꯡꯉꯦ꯫ ꯑꯩ ꯉꯁꯥꯏꯗꯩ ꯊꯣꯡꯒꯦ ꯇꯧꯕ ꯄꯨꯖꯥꯔꯤ ꯑꯁꯦꯡꯕ ꯂꯥꯛꯄ ꯉꯥꯏꯁꯦ꯫ ꯀꯩꯅꯣꯅ ꯒꯤꯇꯥꯟꯖꯂꯤꯅ ꯃꯤ ꯃꯦꯁꯦꯖꯀ ꯊꯥꯔꯛꯏꯅꯦ꯫ ꯅꯪꯅ ꯊꯣꯡꯕ ꯍꯥꯎꯇꯕꯒꯤ ꯅꯠꯇꯦ ꯀꯩꯗꯤ ꯍꯥꯏꯖꯔꯤ ꯃꯥ꯫ ꯅꯠꯇꯦꯗꯤ ꯃꯥ ꯈꯪꯉꯤꯕ ꯃꯇꯨꯡ ꯃꯅꯥꯎ ꯊꯣꯡꯕ ꯌꯥꯔꯣꯏꯅ꯫ ꯃꯥꯏꯀꯦꯜ ꯖꯦꯛꯁꯟꯒꯤ ꯃꯈꯣꯡ ꯏꯟꯁꯨꯔꯦꯟꯁ ꯇꯧꯕꯗ ꯉꯁꯤ ꯈꯨꯠꯁꯦ ꯏꯟꯁꯨꯔꯦꯟꯁ ꯇꯧꯗꯗꯤ ꯌꯥꯔꯣꯏ꯫ ꯇꯥꯃꯣꯁꯨ ꯍꯧꯖꯤꯛꯀ ꯌꯦꯟ ꯆꯥꯔꯨꯕꯗꯒꯤ ꯃꯤꯒꯤ ꯌꯦꯟꯒ ꯑꯝꯇ ꯆꯥꯅꯤꯡꯉꯨ ꯌꯥꯈꯤꯗꯔꯦꯗ꯫ ꯃꯥ ꯇꯥꯔꯗꯤ, ꯑꯄꯤ ꯇꯥꯔꯗꯤ ꯑꯃꯨꯛ ꯐꯨꯒꯦ ꯍꯥꯏꯔꯛꯇꯅ꯫ ꯑꯩꯅ ꯊꯣꯡꯕ ꯀꯌꯥꯝ ꯍꯥꯎꯇ꯭ꯔꯦ ꯀꯥꯏꯅꯒ꯫ ꯇꯥꯃꯣ ꯂꯣꯏꯅ ꯀꯩꯀꯩ ꯄꯥꯝꯅꯣ ꯍꯥꯏꯕꯤꯔꯛꯎꯕ ꯂꯣꯏꯅ꯫ ꯑꯣ꯫ ꯁꯥꯏ ꯌꯥꯝꯅ꯫ ꯐꯣꯜꯗꯒꯤ ꯍꯧꯖꯤꯛꯀꯥꯟꯁꯦ ꯏꯪꯒꯗꯕꯅꯤ, ꯑꯗꯨꯕꯨ ꯏꯪꯉꯨ ꯌꯥꯗ꯭ꯔꯦꯗ꯫ ꯃꯀꯣꯛꯇ ꯉꯥꯏꯅꯕ꯫ ꯌꯨꯝ ꯃꯆꯥꯁꯤꯗ ꯑꯉꯥꯡ 10ꯃꯨꯛ ꯆꯦꯜꯂꯦ꯫ ꯂꯣꯏꯅ ꯃꯅꯤꯡꯗ ꯆꯦꯟꯕ ꯌꯥꯗꯕ꯭ꯔꯣ ꯃꯣꯏ? ꯅꯣꯏ ꯃꯅꯤꯡꯗ ꯁꯥꯟꯅꯧ ꯆꯠ, ꯊꯧꯅꯥ꯫ Madeline, why don't you take outside? Run outside. ꯃꯩ ꯊꯥꯜꯂ In the grass. ꯃꯔꯝ ꯃꯣꯛꯄꯅꯤ ꯇꯣ꯫ ꯅꯣꯏ ꯃꯅꯤꯡꯗ ꯁꯣꯅꯥꯃꯤꯔ ꯀꯩꯅꯣꯝ ꯂꯥꯛꯑꯦꯅ ꯑꯉꯥꯡ ꯃꯌꯥꯝꯁꯦ꯫ ꯍꯥꯎ꯫ ꯍꯥ? ꯄꯤꯈ꯭ꯔꯦꯅꯦ꯫ ꯁꯦ꯫ ꯁꯤ ꯄꯤꯔꯦ, ꯁꯤ ꯌꯦꯡꯉꯣ, ꯃꯥꯅ ꯆꯥꯕꯗ ꯌꯦꯡꯉꯣ꯫ ꯑꯊꯧꯕ! ꯁꯤ ꯌꯦꯡꯉꯣ, ꯐꯖꯗ꯭ꯔꯣ ꯌꯦꯡꯉꯣ꯫ ꯇꯥ ꯇꯥ ꯂꯩꯔꯤꯅꯦ ꯁꯦ꯫ ꯁꯤꯁꯤꯅ ꯈꯔ ꯆꯥꯎꯔꯛꯄ ꯂꯩꯁꯥꯕꯤ ꯈꯔ ꯈꯔ ꯄꯥꯈꯪ ꯄꯨꯡꯀꯞ ꯄꯨꯡꯀꯞ ꯐꯥꯔꯛꯄ ꯄꯥꯔꯇꯤꯅꯤ꯫ ꯑꯗꯨꯕꯨ ꯂꯣꯏꯔꯦ ꯑꯉꯥꯡꯉꯩꯅ꯫ ꯃꯦꯗꯂꯥꯏꯟ ꯑꯉꯥꯡ ꯑꯣꯏꯔꯤꯉꯩꯒꯤꯅꯤ꯫ ꯇꯧꯔꯤ ꯃꯃꯥꯏ ꯗꯣꯟ ꯗꯣꯟ ꯍꯦꯛ ꯂꯥꯎꯒꯩ꯫ No, Madeline, don't give the remote. ꯌꯥꯗꯦ, ꯌꯥꯗꯦ, ꯁꯤ ꯌꯥꯗꯦ꯫ ꯀꯩꯗꯧꯔꯕꯗꯨꯅ? ꯑꯁꯤꯗꯤ ꯀꯩꯅꯣ ꯇꯧꯔꯦ꯫ ꯕꯨꯙꯨ ꯐꯥꯏꯟ ꯊꯤꯔꯦ꯫ Madeline, give the remote to, ꯍꯣꯏ꯫ Can you, no, no, no. First give the remote to Dada Ahenba. Chicken is still cooking. Yeah, I know. You hungry? ꯌꯦꯟꯁꯦ ꯃꯅꯝꯗꯁꯨ ꯑꯗꯨꯝ ꯍꯥꯎꯔꯦ, ꯐꯖꯔꯦ꯫ ꯉꯥ ꯍꯥꯎꯕ꯭ꯔꯥ ꯇꯥꯃꯣ? ꯁꯤꯒꯤ ꯉꯥꯁꯦ ꯀꯩꯅꯣꯗꯨꯅꯦꯕ꯫ ꯁꯔꯦꯡ ꯊꯣꯡꯕ ꯃꯥꯜꯂꯦ꯫ ꯁꯔꯦꯡ ꯃꯥꯟꯕ꯭ꯔꯥ? ꯄꯥꯎꯟ 5, 6ꯃꯨꯛ ꯇꯥꯏ, 6ꯃꯨꯛ ꯇꯥꯏꯌꯦꯕ꯫ ꯑꯁ, ꯉꯁꯤ ꯊꯣꯡꯕꯗꯤ ꯄꯨꯡ ꯑꯃꯗꯤ ꯆꯪꯉꯤꯍꯦ꯫ ꯗꯥꯄꯤꯅ ꯉꯥꯗꯣ ꯈꯤꯇꯪꯒ ꯑꯣꯏꯁꯜꯂꯣ ꯍꯥꯏꯌꯦꯅ꯫ ꯍꯥꯎꯔꯦ, ꯌꯥꯝ ꯍꯔꯥꯎꯔꯦ ꯑꯩꯅ ꯌꯥꯝꯅ ꯄꯤꯖꯅꯤꯡꯕꯒꯤ꯫ ꯏꯆꯦ ꯅꯤꯅꯥꯅ ꯍꯥꯏꯕ ꯗꯨꯔꯒꯥ ꯄꯨꯖꯥꯒꯤ ꯆꯥꯛ ꯇꯧꯔꯤꯔ ꯍꯥꯏꯕ, ꯗꯨꯔꯒꯥ ꯄꯨꯖꯥ ꯍꯧꯔꯕ꯭ꯔꯥ ꯍꯥꯏꯕ, ꯑꯩꯗꯤ ꯈꯪꯕꯨ ꯈꯪꯗ꯭ꯔꯦ ꯍꯥꯏꯕ꯫ ꯑꯩꯅ ꯑꯩꯈꯣꯏꯗꯤ ꯗꯨꯔꯒꯥ ꯄꯨꯖꯥ ꯅꯠꯇꯦ, ꯗꯨꯔꯕꯥꯁꯥ ꯑꯃ ꯂꯩ꯫ ꯃꯆꯥꯒꯤ ꯕꯔꯊꯗꯦ, ꯀꯩꯅꯣ, ꯕꯔꯊꯗꯦꯌꯦ, ꯍꯣꯝꯋꯥꯔꯛ ꯇꯧꯕꯩ ꯈꯠꯅꯕꯗ ꯗꯨꯔꯕꯥꯁꯥ ꯑꯣꯜꯂꯦ ꯑꯃꯁꯦ꯫ ꯑꯅꯤ ꯂꯣꯏꯔꯦ꯫ ꯀꯩꯗꯧꯔꯤꯕ ꯃꯣꯏꯁꯤꯅ? ꯀꯩꯅꯣ ꯃꯣꯏ ꯑꯁꯤ ꯇꯧꯔꯤꯁꯤꯅ ꯀꯩꯗꯧꯔꯤꯅꯣ? ꯍꯥ? ꯂꯥꯕꯥ ꯁꯥꯏꯔꯕ? ꯑꯁ, ꯀꯣꯝꯂꯥꯁꯦ ꯃꯨꯟꯈꯠꯂꯛꯑꯅꯤ ꯍꯧꯖꯤꯛ꯫ ꯅꯤꯡꯊꯝꯊꯥ ꯆꯪꯁꯤꯜꯂꯛꯑꯗꯤ ꯉꯧꯕ ꯂꯣꯏ ꯃꯨꯟꯈꯠꯂꯛꯑꯅꯤ꯫ ꯁꯤ ꯁꯪꯇ꯭ꯔꯤꯛ ꯁꯪꯇ꯭ꯔꯤꯛ ꯁꯪꯅ ꯃꯇꯨꯝ ꯃꯇꯨꯝ ꯄꯥꯜꯂꯤ ꯃꯌꯥꯝꯁꯦ꯫ ꯈꯪꯗꯦ, ꯃꯌꯥꯝꯁꯦ ꯉꯥꯏꯍꯥꯛ ꯆꯥꯛ ꯆꯥꯃꯤꯟꯅꯔꯒ ꯅꯣꯛꯇꯅ ꯉꯥꯏꯍꯥꯛ ꯇꯧꯁꯤ꯫ ꯑꯋꯥ ꯑꯅꯥ ꯄꯨꯟꯁꯤꯁꯦ ꯁꯨꯝ꯫ ꯑꯧ, ꯅꯝꯃꯤꯅꯦ꯫ ꯑꯣꯔꯦꯟꯖꯁꯤ ꯍꯟꯗꯛꯅ ꯑꯃꯨꯛ ꯍꯦꯟꯅ ꯌꯥꯝ ꯄꯥꯟꯕ꯭ꯔꯣ ꯑꯃ ꯇꯧꯏ꯫ ꯌꯥꯏꯉꯪꯁꯤꯁꯨ ꯑꯩꯅ ꯀꯩꯅꯣ, ꯃꯁꯤꯒꯤ ꯍꯋꯥꯏꯁꯤꯡꯁꯤꯗꯤ ꯂꯣꯏꯅ ꯌꯥꯗ꯭ꯔꯦꯅꯦ, ꯀꯃꯥꯏꯅ ꯇꯧꯗꯣꯏꯕ ꯑꯩꯗꯤ? ꯂꯣꯏꯅ ꯀꯩꯅꯣ ꯇꯧꯔꯦ, ꯈꯨꯏꯌꯦ ꯑꯩꯅ ꯍꯦꯛꯄꯤꯗꯕꯒꯤ꯫ ꯅꯣꯏꯁꯦ ꯆꯥꯛ ꯆꯥꯔꯤꯔꯣ? ꯀꯩꯗꯧꯔꯤꯅꯣ ꯅꯣꯏꯕꯣ? ꯕꯦꯝꯃ, ꯅꯪꯅ ꯆꯥꯏꯗꯨꯅ ꯀꯔꯤ? ꯆꯤꯀꯟ ꯐꯤꯠꯂꯣ? ꯒ꯭ꯔꯦꯁꯤꯌꯥ, ꯆꯥꯛ ꯆꯥꯔꯤꯔꯣ? ꯅꯣꯏꯅ ꯐꯣꯟ ꯌꯦꯡꯉꯤꯔꯣ? Are you watching phone or are you eating food? ꯇꯣꯟꯇꯣꯟ, ꯅꯪꯗꯤ? On my phone. ꯌꯦꯡꯉꯣ, ꯌꯦꯡꯉꯣ꯫ ꯅꯪ ꯑꯩ ꯅꯨꯡꯁꯤꯕ꯭ꯔꯥ? ꯌꯥꯔꯕ? ꯑꯗꯣ ꯑꯩꯈꯣꯏꯅꯤꯁꯦ ꯈꯠꯅꯕ꯭ꯔꯥ ꯀꯌꯥ ꯍꯪꯉꯤꯕ? ꯏꯕꯥꯅꯤ ꯈꯠꯅꯔꯦ ꯌꯥꯝ ꯁꯥꯊꯤꯗꯧꯕ꯫ ꯃꯥꯁꯨ ꯃꯆꯤꯟ ꯐꯠꯇꯦ, ꯑꯩꯁꯨ ꯃꯆꯤꯟꯁꯦ ꯌꯥꯝ ꯐꯕ ꯃꯤꯅꯦ, ꯑꯗꯣ ꯐꯠꯇꯕꯁꯦ ꯌꯥꯝ ꯐꯠꯇꯕ꯫ ꯑꯗꯣ ꯉꯁꯤ ꯂꯥ ꯇꯥꯕꯁꯦ ꯅꯪ ꯂꯥꯗ ꯆꯥꯗꯕꯗꯤ ꯁꯨꯡꯌꯥ ꯌꯥꯔꯣꯏꯀꯣ꯫ ꯅꯪꯁꯦ ꯌꯥꯝ ꯐꯖꯩ, ꯅꯪ ꯂꯥꯗ ꯆꯥꯗꯣꯏꯅꯦ꯫ ꯌꯥꯝ ꯐꯖꯩ꯫ ꯌꯥꯝ ꯐꯖꯕ꯭ꯔꯣ? ꯃꯥ, ꯑꯩ ꯀꯦꯃꯦꯔꯥꯁꯦ ꯌꯥꯝ ꯐꯖꯕꯅꯦ꯫ ꯑꯅꯧꯕ ꯂꯩꯌꯨ ꯌꯥꯗ꯭ꯔꯤꯅꯦ꯫ ꯑꯁ, ꯑꯩ ꯐꯣꯟꯁꯦ ꯊꯨꯒꯥꯏꯔꯒꯦ ꯇꯧꯔꯕꯅꯦ, ꯗꯥꯕꯤꯗ ꯑꯅꯧꯕ ꯂꯩꯅꯕ ꯍꯥꯏꯅ꯫ ꯑꯗꯣ ꯏꯕꯥꯅꯤꯁꯦ ꯈꯠꯅꯗꯦ, ꯏꯕꯥꯅꯤ ꯌꯥꯝ ꯅꯨꯡꯁꯤꯅꯔꯤ꯫ ꯑꯗꯨ ꯅꯠꯇꯦ, ꯑꯦꯕ꯭ꯔꯤ ꯇꯥꯏꯝꯗ ꯍꯦꯛꯇ ꯎꯅꯕꯗꯤꯁꯨ ꯌꯥꯗꯦꯗꯅꯀꯣ꯫ ꯑꯗꯨꯅꯦꯕ꯫ ꯑꯗꯣ ꯖꯦꯅꯤꯇꯥꯗꯨꯁꯨ ꯑꯝꯇ ꯍꯥꯏꯁꯦ꯫ ꯖꯦꯅꯤꯇꯥꯗꯣ ꯀꯥꯏ ꯆꯠꯈꯤꯅꯣ ꯑꯝꯇ ꯍꯥꯏꯌꯣ꯫ ꯖꯦꯅꯤꯇꯥꯗꯣ ꯃꯥ ꯑꯁꯦꯡꯕ ꯏꯟꯗꯤꯌꯥꯗ ꯆꯠꯈꯤ ꯃꯥꯁꯦꯀꯣ꯫ ꯃꯥꯒꯤ ꯊꯕꯛ ꯑꯃꯈꯛꯀꯤ, ꯃꯥꯒꯤ ꯅꯨꯄꯥꯒꯤ ꯊꯕꯛ ꯑꯃꯈꯛꯀꯤ ꯃꯥꯁꯦ ꯏꯟꯗꯤꯌꯥꯗ ꯃꯇꯝ ꯈꯔ ꯂꯩꯗꯣꯔꯤ꯫ ꯂꯥꯛꯇꯤ ꯂꯥꯛꯑꯅꯤ, ꯀꯨꯏꯔꯔꯣꯏ꯫ ꯖꯦꯅꯤꯇꯥꯁꯨ ꯃꯥꯒꯤ ꯌꯨꯇ꯭ꯌꯨꯕꯇ ꯌꯥꯎꯔꯛꯑꯅꯤ, ꯃꯥꯏ ꯆꯦꯅꯦꯜꯗ, then ꯑꯩꯉꯣꯟꯗꯁꯨ ꯌꯥꯎꯔꯛꯑꯅꯤ꯫ ꯃꯥ ꯏꯟꯗꯤꯌꯥꯗ ꯆꯠꯈꯤ ꯃꯥ꯫ ꯉꯁꯤꯁꯦ ꯒꯤꯇꯥꯟꯖꯂꯤꯒꯤ ꯉꯁꯤꯒꯤꯁꯦ ꯂꯥꯗ ꯆꯥꯗꯣꯏꯁꯦ ꯍꯥꯎꯁꯨ ꯍꯥꯎꯔꯅꯤ, ꯑꯗꯨꯒ ꯃꯥꯒꯤ ꯀꯨꯊꯤ, ꯀꯨꯊꯤ ꯌꯦꯡꯉꯨꯗꯅ꯫ ꯂꯩꯀꯣ꯫ ꯃꯌꯥꯝ ꯆꯥꯅꯕ ꯆꯥꯔꯦ, ꯄꯨꯂꯞ ꯆꯥꯃꯤꯟꯅꯔꯦ꯫ ꯃꯤ ꯑꯍꯨꯝ ꯃꯔꯤ ꯈꯛꯇ ꯅꯪꯗꯤ ꯆꯥꯛ ꯆꯥꯔꯨ ꯃꯌꯥꯝꯁꯦ ꯀꯅꯥꯒꯤ? ꯃꯌꯥꯝ ꯌꯥꯎꯔꯤꯁꯤꯗꯤ ꯀꯩꯗꯧꯔꯒꯦ? ꯅꯪ ꯈꯛꯇ ꯅꯠꯇꯦ ꯆꯥꯗꯣꯏꯁꯦ꯫ ꯅꯨꯄꯥ ꯈꯛꯇ ꯆꯥꯗꯣꯏꯔꯥ ꯈꯜꯂꯨ꯫ No, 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 everyone. ꯃꯌꯥꯝ ꯂꯥꯛꯑꯣ, ꯐꯝꯕꯤꯌꯨ ꯂꯥꯛꯑꯣ ꯑꯝꯇ, ꯄ꯭ꯂꯤꯖ꯫ ꯂꯥꯁꯦ, ꯑꯩꯒꯤꯁꯨ ꯂꯥ ꯇꯥꯎ ꯍꯥꯏꯕ, ꯗꯥꯄꯤꯁꯨ ꯂꯥ ꯇꯥꯎ ꯍꯥꯏꯕ꯫ ꯑꯗꯨꯒꯤꯅꯦ꯫ ꯃꯤ ꯃꯌꯥꯝ ꯑꯃ ꯐꯝꯃꯣ꯫ ꯃꯌꯥꯝ ꯑꯗꯨꯝ ꯐꯝꯕ ꯉꯥꯏꯔꯤꯁꯤꯗꯤ꯫ ꯑꯍꯦꯟꯕ, thank you. ꯂꯥ ꯆꯥꯕꯗꯣ ꯍꯥꯎꯕ꯭ꯔꯣ? ꯂꯥ ꯐꯪꯍꯧꯗ꯭ꯔꯦ꯫ ꯁꯤꯅꯀꯣ꯫ ꯑꯁꯤꯒꯤ ꯇꯥꯃꯣ ꯍꯥꯎꯕ꯭ꯔꯥ? ꯏꯔꯣꯝꯕꯒꯁꯤ ꯁꯤꯗꯩ ꯀꯣꯠꯂ ꯆꯥꯔꯕꯅꯦ꯫ ꯅꯠꯇꯦ, ꯏꯔꯣꯝꯕꯗꯣ ꯍꯩꯖꯟꯗꯅ ꯀꯣꯠꯂ ꯆꯥꯏꯅꯦ꯫ ꯈꯣꯡꯒ꯭ꯔꯥꯎꯗꯣ ꯂꯣꯏ ꯆꯣꯠ ꯂꯩꯔꯝꯃꯦ꯫ ꯈꯣꯡꯒ꯭ꯔꯥꯎꯗꯩ ꯅꯤꯅꯥ ꯀꯩ ꯍꯥꯎꯔꯦ? ꯒꯤꯇꯥꯟꯖꯂꯤ, ꯑꯃ ꯀꯩꯅꯣꯗꯣ, ꯑꯃꯗꯣ ꯂꯩꯔꯝꯃꯗꯤ ꯑꯝꯇ ꯃꯩ ꯁꯦꯝ ꯇꯧꯕꯤꯌꯣꯕ꯫ ꯀꯩꯅꯣ, ꯂꯥꯛꯑꯣ, ꯀꯩꯁꯨ ꯀꯥꯏꯗꯦꯕ꯫ ꯑꯃꯗꯣ ꯂꯩꯔꯝꯃꯗꯤ ꯅꯪ ꯈ꯭ꯌꯨ ꯈ꯭ꯌꯨꯗꯣ ꯒꯤꯇꯥꯟꯖꯂꯤ ꯌꯥꯔꯦꯍꯦ, ꯂꯥꯛꯑꯣ꯫ ꯌꯥꯔꯦ, ꯂꯥꯛꯑꯣ, ꯒꯤꯇꯥꯟꯖꯂꯤ ꯂꯥꯛꯑꯣ, ꯌꯥꯔꯦ, ꯂꯥꯛꯑꯣ꯫ ꯃꯥꯅ ꯄꯤꯖꯅꯤꯡꯃꯟꯈꯤꯗꯅ ꯇꯧꯔꯤꯁꯦ ꯑꯝꯇ ꯌꯦꯡꯉꯨꯅꯦ꯫ ꯀꯩꯅꯣꯕ ꯃꯥ ꯍꯦꯛꯏꯁꯦ? ꯁꯦꯝ, ꯁꯦꯝ꯫ ꯑꯦꯄꯜꯂꯣ? ꯑꯧ, ꯅꯠꯇꯦ꯫ ꯑꯦꯄꯜꯁꯨ ꯄꯥꯟꯕ꯭ꯔꯣ ꯃꯥꯏꯁꯦ? ꯄꯥꯜꯂꯤ ꯏꯕꯦꯝꯃ, ꯑꯦꯄꯜꯗꯩ ꯀꯩꯗꯩ꯫ ꯒꯤꯇꯥꯟꯖꯂꯤ ꯂꯥꯛꯑꯣ, ꯂꯥꯛꯑꯣ꯫ ꯃꯥ ꯃꯤ ꯄꯤꯖꯅꯤꯡꯃꯟ꯫ ꯑꯦꯄꯜꯂꯣ? ꯑꯧ꯫ ꯅꯪꯅ ꯂꯥꯛꯑꯣ ꯍꯥꯏꯌꯦ, ꯂꯥꯛꯁꯨ ꯂꯥꯛꯄꯤꯗꯦ꯫ ꯑꯩꯗꯤ ꯂꯥꯛꯏꯗꯨꯗꯤ ꯑꯗꯨꯝ꯫ ꯍꯥꯏꯕ ꯋꯥꯅꯤ, ꯆꯠꯂꯣ, ꯅꯪ꯫ ꯍꯥꯏꯕ ꯋꯥꯅꯤ꯫ ꯌꯨꯝ ꯅꯛꯑꯦ ꯍꯥꯏ ꯋꯥꯅꯤ, ꯌꯥꯗꯦꯕ꯫ ꯑꯉꯥꯡꯒꯤ ꯊꯕꯛ ꯀꯩꯀꯥ ꯃꯌꯥꯝ꯫ ꯅꯈꯥꯗ ꯂꯩꯕ ꯃꯁꯤ꯫ ꯑꯁ, ꯌꯦꯡꯒꯦ ꯅꯪ ꯐꯣꯟ ꯑꯗꯣ꯫ ꯍꯥꯟꯅ ꯉꯁꯥꯏ ꯃꯌꯥꯝꯗꯨꯗꯤ? ꯁꯤꯁꯤꯅꯦ ꯅꯪꯅ꯫ ꯑꯩꯅ ꯄꯤꯕꯗꯨꯔꯥ? ꯑꯩ ꯐꯣꯟ, ꯑꯣ꯫ ꯑꯁ, ꯄꯦꯁꯟ ꯐ꯭ꯔꯨꯠ ꯍꯦꯛꯄꯅ ꯃꯔꯣꯟ ꯑꯃ꯫ ꯀꯩꯅꯣ, ꯄꯥꯜꯂꯤꯕ꯭ꯔꯣ? ꯁꯤ ꯍꯦꯛꯑꯣꯌꯦ꯫ ꯑꯁꯪꯕꯗꯣ? ꯑꯪ, ꯁꯤ ꯑꯣꯂꯤꯕꯤꯌꯥꯅ ꯁꯤ ꯍꯦꯛꯑꯣꯌꯦ꯫ ꯀꯩꯅꯣ ꯇꯧꯏ, ꯑꯗꯨꯝ ꯊꯝꯃꯒ ꯌꯥꯏꯌꯦ꯫ ꯑꯗꯨ ꯃꯨꯜꯂꯛꯄ? ꯑꯣ, ꯃꯥꯏ ꯁꯦꯝ ꯃꯌꯥꯝꯁꯦ꯫ ꯑꯦꯄꯜ꯫ ꯀꯩꯅꯣ? ꯃꯥ, ꯑꯗꯨꯗꯤ ꯐꯖꯔꯦꯍꯦ꯫ ꯐꯖꯔꯦ ꯑꯗꯨꯗꯤ꯫ ꯑꯗꯨꯗꯣ ꯅꯨꯃꯤꯠ ꯅꯤꯅꯤ ꯂꯩꯔꯒ ꯆꯞ ꯆꯥꯔꯅꯤ꯫ ꯑꯁ, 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 ꯃꯥꯁꯨ ꯅꯤꯛꯏꯅꯦ, ꯅꯤꯛꯏ, ꯃꯅꯥꯗꯅꯦ ꯃꯥ ꯅꯤꯛꯏꯁꯦ꯫ ꯏꯃꯥ, ꯏꯃꯥ, ꯏꯃꯥ꯫